ꯂꯝꯐꯦꯜꯗ ꯂꯩꯕ ꯃꯐꯝ ꯑꯁꯤꯗ ꯑꯩꯈꯣꯏ ꯉꯔꯥꯡ ꯀꯣꯀꯣꯃꯤꯒꯤ ꯃꯥꯏꯀꯩꯗꯒꯤ ꯂꯥꯎꯊꯣꯛꯈꯤꯕꯒꯤ ꯃꯇꯨꯡ ꯏꯟꯅ ꯊꯣꯝꯖꯤꯜꯂꯛꯂꯒ ꯁꯣ ꯂꯣꯟꯁꯤꯟꯅꯕꯒꯤ ꯍꯣꯠꯅꯔꯤ꯫ ꯉꯔꯥꯡꯁꯦ ꯀꯣꯀꯣꯃꯤꯒꯤ ꯃꯥꯏꯀꯩꯗꯒꯤ ꯁꯦꯟꯇ꯭ꯔꯦꯜꯒꯤ ꯃꯈꯥꯗ ꯂꯩꯔꯤꯕ ꯇꯧꯅꯕ ꯂꯣꯏꯁꯪꯁꯤꯡ ꯊꯣꯡ ꯂꯣꯟꯅꯕ ꯋꯥꯐꯝ ꯈꯪꯈ꯭ꯔꯕꯗꯨ ꯍꯧꯖꯤꯛꯁꯦ ꯀꯣꯀꯣꯃꯤꯒꯤ ꯊꯧꯃꯤꯁꯤꯡ, ꯃꯔꯨꯑꯣꯏꯅ ꯁ꯭ꯇꯨꯗꯦꯟꯠ ꯐ꯭ꯔꯟꯠꯀꯤ ꯍꯥꯏꯇꯥꯔꯦ, ꯀꯥꯡꯕꯨꯁꯤꯡ ꯂꯥꯛꯂꯒ ꯂꯝꯐꯦꯜ ꯄꯥꯠꯇ ꯂꯩꯕ ꯆꯤꯐ ꯏꯂꯦꯛꯇꯣꯔꯦꯜ ꯑꯣꯐꯤꯁꯀꯤ ꯁꯤꯒꯨꯝꯕ ꯑꯣꯐꯤꯁꯔꯒꯤ ꯑꯣꯐꯤꯁ ꯑꯁꯤ ꯊꯣꯡ ꯂꯣꯟꯅꯕ ꯍꯣꯠꯅꯔꯤ꯫ ꯃꯁꯤꯗ ꯁꯦꯀ꯭ꯌꯨꯔꯤꯇꯤ ꯄꯥꯔꯁꯟꯁꯤꯡꯒ ꯃꯨꯛꯅꯕꯗꯨꯅꯤ꯫ ꯊꯣꯛꯄꯤꯔꯣ, ꯊꯣꯛꯄꯤꯔꯣ꯫ ꯃꯅꯨꯡꯗ ꯈꯤꯇꯪ ꯐꯝꯊꯔꯣ꯫ ꯁꯔ, ꯂꯝꯐꯦꯜ ꯄꯥꯠꯇ ꯂꯩꯕꯁꯤ ꯁꯣ ꯂꯣꯟꯖꯜꯂꯝꯂꯦ꯫ ꯑꯁꯤꯒꯨꯝꯂꯕ ꯂꯣꯏꯁꯪ ꯑꯁꯤꯈꯛ ꯅꯠꯇꯅ ꯇꯣꯉꯥꯟ ꯇꯣꯉꯥꯟꯕ ꯂꯣꯏꯁꯪ ꯈꯔꯁꯨ ꯁꯣ ꯂꯣꯟꯁꯤꯜꯂꯒ ꯈꯣꯡꯖꯪ ꯆꯪꯁꯤꯜꯂꯛꯄ ꯌꯥꯕꯒꯤ ꯑꯣꯏꯊꯣꯛꯄ ꯑꯗꯨ ꯂꯩꯔꯤ꯫ ꯁꯣ ꯂꯣꯟꯁꯤꯟꯈꯤꯕꯒ ꯂꯣꯏꯅꯅ "President rule must stop insulting the state identity of Manipur, apology to Manipur or leave Manipur" ꯍꯥꯏꯕ ꯀꯣꯀꯣꯃꯤꯒꯤ ꯄ꯭ꯂꯦꯀꯥꯔꯗꯁꯤꯡ ꯑꯗꯨ ꯃꯍꯩꯔꯣꯏꯁꯤꯡꯒꯤ ꯃꯥꯏꯀꯩꯗꯒꯤ ꯊꯦꯠꯆꯜꯂꯝꯃꯦ, ꯁꯣ ꯂꯣꯜꯂꯤꯕꯁꯤꯡꯒꯤ ꯃꯥꯏꯀꯩꯗꯒꯤ꯫ ꯍꯣꯏ, ꯑꯩ ꯄꯤꯔꯛꯀꯦ, ꯄꯤꯔꯛꯀꯦ꯫ ꯍꯧꯖꯤꯛ ꯍꯥꯏꯔꯤꯕ ꯃꯐꯝ ꯑꯁꯤ ꯁꯣ ꯂꯣꯟꯁꯤꯜꯂꯝꯃꯒ ꯈꯣꯡꯖꯪ ꯂꯣꯏꯁꯤꯡ ꯑꯗꯨ ꯆꯠꯈꯤꯕꯒ ꯂꯣꯏꯅꯅ ꯑꯗꯒꯤ ꯃꯔꯤ ꯂꯩꯅꯕ ꯁꯦꯀ꯭ꯌꯨꯔꯤꯇꯤ ꯄꯥꯔꯁꯅꯦꯜ ꯑꯍꯦꯟꯕꯁꯤꯡꯁꯨ ꯂꯥꯛꯑꯦ꯫ ꯑꯗꯣ ꯃꯈꯥ ꯇꯥꯅ ꯀꯔꯤ ꯇꯧꯕꯒꯦ ꯍꯥꯏꯕꯗꯨ ꯌꯦꯡꯃꯤꯟꯅꯔꯁꯤ꯫ ꯍꯧꯖꯤꯛ ꯐꯥꯎꯒꯤ ꯑꯣꯏꯅ ꯄꯥꯎꯗꯝꯖꯔꯤꯕ ꯅꯥꯎꯔꯦꯝ ꯇꯅꯣꯔꯟꯖꯟ, ꯂꯝꯐꯦꯜ ꯄꯥꯠ꯫